Guys, welcome back to my channel. ꯃꯌꯥꯝ ꯅꯨꯡꯉꯥꯏꯕꯤꯔꯤꯅ ꯈꯜꯂꯤ꯫ ꯉꯁꯤꯗꯤ ꯕ꯭ꯂꯦꯛ ꯗꯦꯀꯣ꯫ ꯆꯍꯤ 2 ꯁꯨꯈ꯭ꯔꯦ, ꯈꯪꯍꯧꯗ꯭ꯔꯦ, ꯈꯪꯍꯧꯗꯦ꯫ ꯑꯗꯨꯅ ꯑꯩ ꯍꯧꯖꯤꯛ ꯆꯠꯂꯤꯁꯤꯅ ꯁ꯭ꯀꯨꯜꯗꯅꯦꯕ꯫ ꯁ꯭ꯀꯨꯜꯗ ꯆꯠꯂꯤꯁꯦ ꯀꯩꯒꯤꯅꯣꯗ, ꯍꯌꯦꯡ ꯅꯤꯠ ꯑꯦꯛꯖꯥꯝꯅꯤꯅ, ꯅꯤꯠ ꯑꯦꯛꯖꯥꯝꯁꯤꯒꯤ ꯏꯟꯚꯤꯖꯤꯂꯦꯇꯔ ꯇꯥꯕ ꯍꯥꯏꯇꯥꯔꯦ꯫ ꯑꯗꯨꯅ ꯕ꯭ꯔꯤꯐꯤꯡ ꯇꯧꯕꯅ, ꯍꯥꯏꯗꯤ ꯏꯟꯚꯤꯖꯤꯂꯦꯇꯔꯁꯤꯅ ꯀꯔꯤ ꯀꯔꯤ ꯇꯧꯗꯣꯏꯅꯣ ꯍꯥꯏꯕ ꯃꯌꯥꯝꯗꯣ, ꯃꯗꯨꯒꯤ ꯍꯥꯏꯗꯤ ꯏꯟꯁꯇ꯭ꯔꯛꯁꯟ ꯄꯤꯕ ꯍꯥꯏꯇꯥꯔꯦ꯫ ꯑꯗꯨ ꯀꯨꯝ ꯈꯨꯗꯤꯡꯒꯤ ꯑꯗꯨꯝ ꯇꯥꯏ, ꯇꯥꯔꯒꯁꯨ ꯁꯤꯗꯤ ꯄꯤꯗ ꯌꯥꯗꯕꯅꯤꯅꯀꯣ, ꯅꯤꯠ ꯑꯦꯛꯖꯥꯝꯁꯤꯗꯤ ꯁꯣꯏꯕꯁꯨ ꯌꯥꯗ꯭ꯔꯦ꯫ ꯏꯟꯚꯤꯖꯤꯂꯦꯇꯔ ꯁꯥꯏꯠꯇꯒꯤꯁꯨꯀꯣ ꯌꯥꯝꯅ ꯍ꯭ꯌꯨꯖ ꯔꯦꯁꯄꯣꯟꯁꯤꯕꯤꯂꯤꯇꯤ ꯑꯃ ꯌꯥꯝ ꯆꯥꯎꯅ ꯂꯩꯈ꯭ꯔꯦꯕꯀꯣ꯫ ꯑꯗꯨꯒꯤ ꯌꯥꯎꯕ ꯆꯠꯂꯤꯅꯤ꯫ ꯑꯁꯦꯡꯕꯗꯤ ꯄꯨꯡ 11ꯗ ꯄꯤꯕꯅ ꯍꯥꯏꯕꯅꯦꯕ꯫ ꯑꯗꯣ ꯉꯁꯤꯁꯦ ꯕ꯭ꯂꯦꯛ ꯗꯦ ꯂꯩꯔꯝꯕ ꯃꯔꯝꯅ ꯑꯌꯨꯛ ꯄꯨꯡ 8ꯗ ꯇꯧꯔꯁꯦꯅ ꯑꯗꯨꯃꯥꯏꯅ ꯉꯥꯡꯈꯠꯂꯛꯏꯅꯦꯕ꯫ ꯒꯥꯔꯤ ꯈꯔ ꯈꯔꯗꯤ ꯑꯗꯨꯝ ꯆꯠꯅꯩꯌꯦꯀꯣ, ꯄ꯭ꯔꯥꯏꯚꯦꯠ ꯚꯦꯍꯤꯀꯜꯁ ꯃꯌꯥꯝ ꯑꯃ ꯈꯔ ꯈꯔ ꯑꯗꯨꯝ ꯆꯠꯅꯩ, ꯆꯠꯅꯗ ꯌꯥꯗꯕ꯫ ꯗꯨꯀꯥꯟ ꯅꯨꯡꯗꯤ ꯂꯣꯏꯅꯃꯛ ꯊꯤꯡꯉꯦ꯫ ꯑꯩꯈꯣꯏꯁꯨ ꯑꯗꯨꯝ ꯆꯠꯇ ꯌꯥꯗꯕꯅꯤꯅ ꯆꯠꯂꯤꯁꯤꯅꯤꯀꯣ꯫ ꯌꯥꯎꯗꯕ ꯌꯥꯗꯕꯀꯣ꯫ ꯌꯧꯔꯦꯀꯣ ꯁ꯭ꯀꯨꯜꯗ꯫ ꯑꯗꯨ ꯃꯌꯥꯝ ꯂꯥꯛꯅꯩꯁꯤꯅꯤ꯫ ꯑꯗꯨꯅ ꯑꯝꯇ ꯆꯪꯉꯨꯈꯤꯒꯦ ꯀꯣ꯫ ꯂꯝꯕꯤ ꯂꯝꯒꯥꯡ ꯀꯩꯝ ꯇꯧꯍꯧꯗꯦ, ꯑꯗꯨꯝ ꯃꯌꯥꯝ ꯆꯠꯅꯍꯧꯔꯤꯀꯣ꯫ ꯑꯗꯨꯅ ꯑꯝꯇ ꯆꯪꯉꯨꯈꯤꯒꯦ꯫ ꯕ꯭ꯔꯤꯐꯤꯡ ꯂꯣꯏꯔꯦ ꯀꯣ, ꯕ꯭ꯔꯤꯐꯤꯡ ꯂꯣꯏꯔꯦ꯫ ꯍꯥꯟꯅꯗꯒꯤ ꯈꯔ ꯍꯣꯡꯗꯣꯔꯛꯄ ꯈꯔ ꯑꯃꯅꯤ ꯌꯥꯎꯋꯦ꯫ ꯑꯗꯨꯅ ꯏꯟꯚꯤꯖꯤꯂꯦꯇꯔ ꯑꯃ ꯑꯣꯏꯅ ꯑꯩꯈꯣꯏꯅ ꯏꯆꯝ ꯆꯝꯅ ꯑꯩꯈꯣꯏꯒꯤ ꯆꯨꯝꯅꯒꯤ ꯅꯣꯔꯃꯦꯜ ꯑꯦꯛꯖꯥꯝꯗ ꯏꯟꯚꯤꯖꯤꯂꯦꯇꯔ ꯑꯣꯏꯕꯒ ꯁꯤꯒꯤ ꯏꯟꯚꯤꯖꯤꯂꯦꯇꯔ ꯑꯣꯏꯕꯒꯗꯤ ꯌꯥꯝꯅ ꯈꯦꯠꯅꯈ꯭ꯔꯦ꯫ ꯈꯦꯠꯅꯈ꯭ꯔꯦ ꯃꯤꯟꯁ ꯈꯔ ꯔꯦꯁꯄꯣꯟꯁꯤꯕꯤꯂꯤꯇꯤ ꯈꯔ ꯆꯥꯎꯋꯦꯕꯀꯣ꯫ ꯍꯥꯏꯗꯤ ꯅꯤꯠꯀꯤ ꯑꯦꯛꯖꯥꯝꯁꯤꯗꯤ ꯑꯇꯩꯗꯨꯅ ꯌꯥꯝꯅ ꯂꯥꯏꯔꯦ ꯈꯣꯠꯂꯦ ꯍꯥꯏꯕ ꯅꯠꯇꯕ, ꯃꯌꯥꯝꯗꯒꯤ ꯌꯦꯡꯅꯕ ꯀꯥꯟꯗ ꯁꯤꯅ ꯈꯤꯇꯪ ꯍꯥꯏꯗꯤ ꯆꯦꯛꯁꯤꯟꯗꯕ ꯌꯥꯗꯕ ꯍꯥꯏꯇꯥꯔꯦꯅꯦꯀꯣ꯫ ꯁꯣꯏꯕ ꯈꯣꯠꯄ ꯃꯌꯥꯝ ꯑꯃꯁꯨ ꯌꯥꯎꯗꯅꯕꯁꯨ ꯍꯣꯠꯅꯗꯣꯏꯅꯦꯕꯀꯣ꯫ ꯑꯗꯨꯒ ꯑꯩꯈꯣꯏꯒꯤ ꯏꯟꯚꯤꯖꯤꯂꯦꯇꯔ ꯁꯥꯏꯠꯇꯒꯤ ꯁꯣꯏꯕ ꯌꯥꯎꯔꯦꯅ ꯈꯜꯂꯁꯦꯕ꯫ ꯑꯗꯨ ꯑꯣꯏꯇꯥꯔꯗꯤ ꯉꯁꯥꯏꯒꯤ ꯑꯉꯥꯡꯗꯨꯅ ꯌꯥꯎꯕ ꯃꯤꯟꯁ ꯉꯁꯥꯏꯒꯤ ꯑꯦꯇꯦꯟꯗꯦꯟꯁ ꯅꯨꯡ ꯁꯤꯠ ꯃꯦꯜꯂꯛꯄ ꯀꯥꯟꯗ ꯑꯩꯈꯣꯏꯅ ꯆꯦꯛꯁꯤꯜꯍꯧꯗꯕꯗꯒꯤ ꯃꯦꯟꯒꯗꯕ ꯖꯒꯥꯗ ꯑꯉꯥꯡꯗꯨꯅ ꯃꯦꯜꯂꯛꯇꯕ, ꯀꯩꯒꯤꯅꯣꯗ ꯑꯉꯥꯡꯗꯤ ꯃꯥꯗꯤ ꯑꯦꯛꯖꯥꯝꯅꯤ, ꯅꯤꯠꯀꯤ ꯑꯦꯛꯖꯥꯝꯅꯤ, ꯇꯦꯟꯁꯟ ꯑꯗꯨꯝ ꯂꯥꯛꯑꯗꯣꯏꯅꯤꯀꯣ ꯉꯁꯥꯏꯒꯤ ꯀꯣꯏꯁꯟꯗꯨꯒꯤ ꯃꯔꯝꯅ꯫ ꯑꯗꯨꯅ ꯃꯗꯨ ꯑꯩꯈꯣꯏꯅ ꯄꯤꯟ ꯄꯣꯏꯟ ꯇꯧꯔ ꯇꯧꯔꯒ ꯁꯤꯗ ꯃꯦꯜꯂꯨ, ꯁꯤꯗ ꯃꯦꯜꯂꯨ, ꯁꯤꯅ ꯁꯤ ꯃꯦꯟꯗꯣꯏꯅꯤꯅ ꯁꯦꯟꯅꯕ ꯑꯃ ꯆꯪꯉꯦꯕ꯫ ꯃꯗꯨꯗ ꯍꯦꯛ ꯑꯩꯈꯣꯏꯁꯨ ꯍꯦꯛ ꯁꯣꯏꯈꯤꯕ ꯍꯥꯏꯇꯥꯔꯦꯅꯦꯀꯣ, ꯁꯣꯏꯈꯤꯕ ꯍꯥꯏꯗꯤ ꯁꯣꯏꯕ ꯍꯥꯏꯇꯥꯔꯦꯅꯦ, ꯃꯗꯨ ꯌꯥꯎꯈꯤꯕ ꯇꯥꯔꯒꯗꯤ ꯑꯉꯥꯡꯗꯨꯅ ꯃꯥꯒꯤ ꯃꯦꯟꯒꯗꯕꯗ ꯃꯦꯟꯗꯕꯤꯗ ꯑꯇꯣꯞꯄꯗ ꯃꯦꯟꯈꯤꯕꯕꯨ ꯑꯣꯏꯔꯣ, ꯑꯗꯨ ꯃꯦꯟꯈꯤꯕ ꯇꯥꯔꯗꯤ ꯑꯉꯥꯡꯗꯨꯅ ꯍꯣꯠꯅꯖꯔꯤꯕ ꯆꯍꯤ ꯑꯃꯒꯤ ꯅꯤꯠ ꯑꯦꯛꯖꯥꯝꯒꯤ ꯃꯥꯅ ꯍꯣꯠꯅꯔꯤꯕ ꯃꯌꯥꯝꯗꯣ ꯂꯣꯏꯅꯃꯛ ꯋꯦꯁ ꯆꯠꯇꯣꯏꯅꯦꯕ꯫ ꯑꯗꯨꯅ ꯃꯗꯨꯒꯤ ꯔꯦꯁꯄꯣꯟꯁꯤꯕꯤꯂꯤꯇꯤꯗꯨꯁꯨ ꯏꯟꯚꯤꯖꯤꯂꯦꯇꯔ ꯑꯃ ꯑꯣꯏꯅꯁꯨ ꯌꯥꯝ ꯆꯥꯎꯅ ꯂꯩꯌꯦꯕꯀꯣ꯫ ꯑꯗꯨꯅ ꯏꯟꯁꯇ꯭ꯔꯛꯁꯟꯕꯨꯗꯤ ꯄꯤꯔꯛꯑꯦ, ꯈꯪꯉꯦ, ꯈꯔ ꯑꯅꯧꯕ ꯆꯦꯟꯖꯦꯁ ꯈꯔ ꯂꯥꯛꯑꯦ, ꯃꯗꯨꯗꯤ ꯀꯩꯁꯨꯕꯨꯗꯤ ꯅꯠꯇꯦ꯫ ꯑꯗꯣ ꯍꯟꯖꯟ ꯍꯟꯖꯟꯅꯕꯨꯗꯤ ꯌꯥꯎꯋꯦ ꯍꯥꯏꯔꯒꯁꯨ ꯀꯣ, ꯆꯦꯛꯁꯤꯟꯗꯕ ꯌꯥꯗꯦ꯫ ꯑꯗꯨꯅ ꯍꯣꯔꯦꯟ ꯑꯃꯨꯛ ꯑꯩ ꯑꯃꯨꯛ ꯑꯩꯒꯤ ꯑꯁꯪꯕ ꯃꯇꯝꯗ ꯃꯥꯒꯤ ꯄꯤꯔꯤꯕ ꯏꯟꯁꯇ꯭ꯔꯛꯁꯟ ꯃꯌꯥꯝꯗꯣ ꯃꯗꯨ ꯄꯥꯕ ꯑꯃ ꯑꯩ ꯃꯊꯧ ꯇꯥꯔꯤꯕꯀꯣ꯫ ꯑꯗꯨꯅꯤ ꯃꯌꯥꯝ꯫ ꯁꯤꯗ ꯂꯩꯔꯦ ꯀꯣ, ꯏꯟꯁꯇ꯭ꯔꯛꯁꯟ꯫ ꯁꯤꯅ ꯑꯥꯏ ꯀꯥꯔꯗ, ꯁꯤꯁꯨ ꯊꯦꯠꯇꯕ ꯌꯥꯗꯦ꯫ ꯑꯗꯨꯅ ꯐꯣꯇꯣ ꯑꯃ ꯍꯥꯞꯆꯤꯜꯂꯒ ꯀꯩꯅꯣ ꯃꯦꯟꯁꯤꯜꯂꯅꯦꯕꯀꯣ꯫ ꯑꯗꯨꯅ ꯑꯩ ꯍꯜꯂꯛꯄ ꯀꯥꯟꯗ ꯌꯦꯟ ꯊꯣꯡ ꯂꯩꯔꯝꯃꯦ꯫ ꯁꯤ ꯂꯩꯔꯦꯀꯣ, ꯑꯃꯨꯛ ꯆꯥꯕ ꯇꯥꯔꯦꯍꯦ꯫ ꯄꯥꯕꯨꯡ ꯂꯥꯛꯑꯣ꯫ ꯇꯤꯜꯍꯧꯁꯨ ꯌꯥꯎꯀꯣ꯫ ꯂꯥꯛꯑꯣꯅꯦꯍꯦ꯫ ꯅꯪ ꯃꯈꯣꯡ ꯆꯥꯒꯗ꯭ꯔꯣ? ꯕꯦꯗꯃꯤꯟꯇꯟ ꯀꯤꯠ ꯕꯦꯒꯁꯨ ꯎꯐꯨꯟ ꯆꯥ ꯂꯩꯔꯦ ꯁꯤꯗ꯫ ꯎꯄꯥꯏ ꯂꯩꯇꯦ ꯀꯣ꯫ ꯑꯩꯒꯤ ꯐꯨꯔꯤꯠ ꯃꯌꯥꯝ ꯑꯃ, ꯐꯨꯔꯤꯠ ꯌꯥꯎꯔꯝꯒꯅꯤ, ꯑꯝꯇ ꯂꯧꯊꯣꯛꯀꯦ꯫ ꯑꯩꯁꯨ ꯁꯥꯟꯅꯔꯛꯈꯤꯗꯣꯏꯅꯤꯗ, ꯅꯪ ꯑꯩꯅ ꯄꯨꯔ ꯆꯠꯈꯤꯗꯣꯏꯅꯤꯅꯦꯍꯦ꯫ ꯁꯤꯗ ꯁꯨꯝ ꯑꯔꯦꯝꯕꯗ ꯇꯨꯃꯤꯟꯅ ꯂꯩꯍꯜꯂꯨꯁꯦ, ꯂꯩꯍꯜꯂꯣꯏꯅꯦꯍꯦ ꯕꯦꯛ ꯅꯪꯕꯣ꯫ ꯁꯥꯟꯅꯔꯛꯈꯤꯅꯤꯅꯦ꯫ ꯑꯩꯅ ꯈ꯭ꯋꯥꯏꯗꯒꯤ ꯄꯥꯝꯖꯕ ꯒꯦꯝꯅꯤꯅꯦ꯫ ꯁꯤ ꯂꯧꯊꯣꯛꯀꯦ꯫ ꯁꯤꯁꯤꯃꯅꯦ꯫ ꯑꯗꯒꯤ ꯑꯦꯛꯁꯇ꯭ꯔꯥ ꯐꯨꯔꯤꯠ ꯃꯌꯥꯝ ꯍꯥꯞꯆꯤꯟꯒꯅꯤ꯫ ꯁꯤ ꯂꯧꯊꯣꯛꯀꯦ꯫ ꯀꯣ꯫ ꯍꯌꯦꯡ ꯁꯥꯟꯅꯔꯝꯗꯥꯏꯗ ꯑꯣꯏꯅ ꯄꯨꯔꯒꯦꯕꯀꯣ꯫ ꯁꯤꯗꯤ ꯑꯩꯒꯤ ꯀꯣꯛ, ꯁꯇꯜ ꯀꯣꯛꯅꯦ꯫ ꯔꯦꯀꯦꯠꯇꯤ ꯍꯧꯖꯤꯛꯐꯥꯎꯒꯤ ꯑꯣꯏꯅ ꯑꯩꯅ ꯁꯥꯟꯅꯕꯗ ꯄꯨꯔꯝꯃꯤꯁꯦ ꯑꯣꯟꯂꯤ ꯑꯍꯨꯝ ꯈꯛꯇꯪ ꯄꯨꯏꯗꯀꯣ꯫ ꯑꯇꯩꯗꯤ ꯁꯤ ꯃꯦꯟ ꯑꯣꯏꯅ ꯑꯩꯅ ꯄꯥꯏꯔꯤꯁꯦ ꯁꯤꯒꯤ ꯂꯤꯅꯤꯡꯒꯤ ꯁꯤꯒꯤ ꯁꯨꯄꯔꯂꯥꯏꯠ ꯃꯦꯛꯁ 9ꯁꯦ, ꯁꯤꯁꯦ ꯄꯥꯏꯌꯦꯕꯀꯣ꯫ ꯁꯤꯁꯦ ꯂꯩꯈꯤꯕ ꯀꯥꯟꯗ ꯑꯥꯐꯇꯔ ꯗꯤꯁꯀꯥꯎꯟꯗ ꯂꯨꯄꯥ 2000 ꯑꯣꯏꯔ ꯃꯥꯜꯂꯦ, ꯌꯥꯝ ꯍꯣꯡꯈꯤꯕꯅꯦ꯫ ꯑꯗ ꯂꯨꯄꯥ 2000 ꯄꯤꯈꯤꯕꯅꯤꯀꯣ, ꯋꯤꯗꯥꯎꯠ ꯀꯇꯤꯡꯗ꯫ ꯑꯗꯣ ꯑꯩꯉꯣꯟꯗꯗꯤ ꯁꯤ ꯌꯥꯝ ꯊꯤ ꯅꯨꯡꯉꯥꯏꯌꯦꯕꯀꯣ꯫ ꯃꯤꯅ ꯅꯨꯡꯉꯥꯏꯅ ꯄꯥꯏꯕ ꯑꯩꯈꯣꯏꯒꯤ ꯚꯣꯜꯇ꯭ꯔꯦꯛꯁ ꯍꯦꯠ ꯍꯦꯚꯤ ꯑꯣꯏꯕꯁꯦ, ꯍꯦꯠ ꯀꯧꯏꯗꯅ ꯁꯤꯒꯤ ꯃꯃꯥꯏꯁꯦ, ꯍꯦꯠ ꯍꯦꯚꯤ ꯑꯣꯏꯕꯁꯦ ꯚꯣꯜꯇ꯭ꯔꯦꯛꯁꯁꯦ ꯑꯅꯝꯕꯅ ꯑꯣꯏꯕꯅꯦꯕꯀꯣ꯫ ꯃꯤꯅꯗꯤ ꯅꯨꯡꯉꯥꯏ ꯈꯣꯠꯂꯦꯅ ꯍꯥꯏꯌꯦꯕꯀꯣ꯫ ꯑꯗꯣ ꯑꯩꯉꯣꯟꯗꯗꯤ ꯀꯌꯥ ꯅꯨꯡꯉꯥꯏꯇꯦꯕ, ꯑꯩ ꯂꯨꯝꯖꯩꯌꯦꯕꯀꯣ꯫ ꯑꯗꯨꯅ 4.5, 5 ꯄꯤꯕ ꯑꯗꯨꯝ ꯄꯥꯏꯔꯝꯃꯤ, ꯌꯣꯅꯦꯛꯁꯀꯤ ꯑꯥꯔꯛ 7 ꯅꯨꯡ ꯀꯥꯟꯅꯒ꯫ ꯑꯗꯣ ꯁꯤꯁꯦ ꯑꯩꯅ ꯀꯩꯅꯣ ꯇꯧꯕꯗꯒꯤ ꯔꯤꯚ꯭ꯌꯨ ꯅꯨꯡ ꯐꯖꯅ ꯌꯦꯡꯕꯗ ꯁꯤ ꯅꯨꯡꯉꯥꯏ ꯍꯥꯏꯕꯗ ꯁꯤ ꯆꯦꯜꯂꯒ ꯌꯦꯡꯒꯦꯅ ꯑꯦꯃꯦꯖꯣꯟꯗꯒꯤ ꯆꯦꯟꯈꯤꯕꯅꯦꯕ꯫ ꯑꯗꯨꯒ ꯑꯩꯉꯣꯟꯗꯗꯤ ꯍꯧꯖꯤꯛꯁꯦ ꯁꯤꯁꯦ ꯑꯩꯉꯣꯟꯗ ꯌꯥꯝꯅ ꯈꯨꯠꯆꯥꯕꯤ ꯑꯣꯏꯔꯦꯕ꯫ ꯑꯗꯣ ꯍꯧꯖꯤꯛꯇꯤ ꯁꯤꯁꯦ ꯁꯥꯈꯤꯗ꯭ꯔꯦ, ꯑꯗꯨꯅ ꯍꯧꯖꯤꯛ ꯐꯪꯈꯤꯗ꯭ꯔꯦꯕꯀꯣ꯫ ꯁꯤꯁꯤꯃ ꯂꯩꯔꯦ꯫ ꯑꯗꯨꯅ ꯀꯨꯏꯗꯤ ꯀꯨꯏꯔꯦ꯫ ꯑꯗꯨꯒ ꯃꯥꯒꯤꯁꯦ ꯇꯦꯟꯁꯟ ꯁ꯭ꯇ꯭ꯔꯦꯡꯁꯤꯅ 30 LBS ꯐꯥꯎ ꯇꯤꯡꯕ ꯌꯥꯏꯕꯀꯣ꯫ ꯑꯗꯒꯤ ꯁꯤꯁꯤꯗꯤ ꯑꯩꯈꯣꯏ ꯅꯥꯎꯅ ꯄꯥꯏꯕꯅꯤ꯫ ꯁꯤꯁꯨ ꯅꯨꯡꯗꯤ ꯅꯨꯡꯉꯥꯏ꯫ ꯁꯤꯅ ꯑꯃꯨꯛ ꯌꯥꯡꯉꯦ꯫ ꯁꯤꯒꯤ ꯚꯣꯜꯇ꯭ꯔꯦꯛꯁꯤꯅ ꯑꯃꯨꯛ ꯌꯥꯡꯉꯦꯕꯀꯣ꯫ ꯍꯧꯖꯤꯛ ꯑꯩꯅ ꯚꯣꯜꯇ꯭ꯔꯦꯛꯁ ꯄꯥꯏ ꯅꯨꯡꯉꯥꯏꯇꯦꯗꯣ, ꯁꯤꯁꯤꯅ ꯑꯃꯨꯛ ꯌꯥꯡꯉꯦꯕ, ꯈꯪꯉꯕ? ꯁꯤꯁꯤꯅ ꯑꯃꯨꯛ ꯌꯥꯡꯉꯦ꯫ ꯑꯗꯣ ꯃꯤ ꯈꯔꯗꯤ ꯃꯤꯅ ꯄꯥꯏꯕ ꯅꯨꯡꯉꯥꯏꯕꯗꯣ ꯅꯨꯡꯉꯥꯏꯔꯝꯒꯅꯤ ꯈꯜꯂꯒ ꯂꯩꯔꯨꯔꯒ ꯑꯩꯉꯣꯟꯗ ꯅꯨꯡꯉꯥꯏꯇꯕꯁꯨ ꯑꯗꯨꯝ ꯌꯥꯎꯋꯦꯕꯀꯣ꯫ ꯑꯗꯨꯅ ꯏꯁꯥ ꯏꯁꯥꯒꯤ ꯍꯥꯏꯗꯤ ꯍꯩꯅꯕꯤ, ꯈꯨꯠꯆꯥꯕꯤ ꯑꯃ ꯑꯗꯨꯝ ꯂꯥꯛꯀꯅꯦꯕ, ꯃꯗꯨꯗ ꯄꯥꯏꯔꯒ ꯁꯥꯟꯅꯕꯤꯕ꯫ ꯑꯗꯨꯅ ꯍꯣꯡꯕ ꯇꯥꯡꯕꯒꯤ ꯋꯥ ꯅꯠꯇꯦꯀꯣ꯫ ꯑꯁ, ꯑꯩꯗꯤ ꯔꯦꯀꯦꯠ 10,000 ꯄꯤꯕ ꯄꯥꯏ, ꯑꯗꯨꯒ ꯑꯩꯅ ꯂꯨꯄꯥ 2000 ꯄꯤꯕ ꯍꯥꯏꯅ ꯀꯩꯝꯇ ꯏꯀꯥꯏꯅꯤꯡꯉꯥꯏꯒꯤ ꯀꯩꯝꯇ ꯃꯊꯧ ꯇꯥꯗꯦꯀꯣ꯫ ꯑꯩꯉꯣꯟꯗ ꯈꯨꯠꯂꯣꯏꯖꯕ, ꯑꯩꯉꯣꯟꯗ ꯅꯨꯡꯉꯥꯏꯖꯕ, ꯑꯩꯉꯣꯟꯗ ꯍꯦꯟꯗꯤ ꯑꯣꯏꯕ ꯑꯗꯨꯗꯣ ꯑꯗꯨ ꯄꯥꯏꯕꯤꯒꯗꯕ꯫ ꯑꯅꯤꯁꯤ ꯌꯦꯡꯕ ꯀꯥꯟꯗ ꯁꯤꯁꯤꯅ ꯌꯥꯡꯉꯦꯕꯀꯣ, ꯁꯤꯁꯤꯅ ꯌꯥꯡꯉꯤ, ꯁꯤꯅ ꯈꯔ ꯈꯤꯇꯪ ꯁ꯭ꯂꯥꯏꯠꯂꯤ ꯍꯦꯚꯤ ꯑꯣꯏꯕꯀꯣ꯫ ꯑꯗꯣ ꯑꯩꯉꯣꯟꯗ ꯁꯤ ꯑꯩꯒꯤ ꯂꯤꯅꯤꯡꯁꯦ ꯁꯤꯁꯦ ꯌꯥꯝ ꯊꯤ ꯅꯨꯡꯉꯥꯏꯖꯩ꯫ ꯔꯦꯀꯦꯠ ꯑꯅꯤ ꯂꯩꯔꯦꯅ, ꯑꯗꯨꯒ ꯑꯃꯅ ꯁꯨꯝ ꯑꯦꯛꯁꯇ꯭ꯔꯥ ꯑꯣꯏꯅ ꯁꯤꯗꯤ ꯃꯊꯥꯏ ꯊꯥꯏꯅꯒꯤꯅꯤꯗ꯫ ꯁꯤꯗꯤ ꯃꯁꯜ ꯄꯋꯥꯔꯅꯀꯣ ꯊꯥꯏꯅꯒꯤꯗꯨꯅꯤ ꯁꯤꯁꯦ꯫ ꯁꯤꯅ ꯏꯍꯥꯟ ꯍꯥꯟꯅ ꯂꯩꯌꯦꯕ, ꯀꯩꯝ ꯁꯣꯛꯇ꯭ꯔꯤꯕꯅꯤ ꯄꯥꯛ ꯀꯣ꯫ 2015 16ꯗ ꯂꯩꯈꯤꯕ ꯔꯦꯀꯦꯠꯅꯤ ꯁꯤꯁꯤꯅ꯫ ꯁꯤꯁꯤꯅ ꯁꯨꯝ ꯇꯠꯂꯛꯑꯒꯁꯨꯅ ꯁꯨꯝ ꯍꯥꯞꯄꯦꯀꯣ꯫ ꯑꯗꯨꯅ ꯁꯤꯁꯦ ꯅꯨꯡꯉꯥꯏꯕꯅꯦ, ꯁꯤ ꯐꯪꯗ꯭ꯔꯦ꯫ ꯁꯤꯗꯤ ꯁꯨꯄꯔ ꯂꯥꯏꯠ ꯃꯦꯛꯁ 10 ꯀꯥꯟꯅꯒ ꯂꯩꯔꯕꯅꯤꯀꯣ꯫ ꯑꯗꯨꯅ ꯑꯩꯒꯤꯗꯤ 30 LBS ꯃꯥꯒꯤ ꯇꯦꯟꯁꯟꯁꯦ ꯁ꯭ꯋꯥꯏ ꯃꯌꯥ ꯇꯤꯡꯕ ꯔꯦꯀꯦꯠ ꯅꯠꯇ꯭ꯔꯒꯗꯤ ꯍꯧꯖꯤꯛꯇꯤ ꯅꯨꯡꯉꯥꯏꯇ꯭ꯔꯦ꯫ ꯍꯧꯖꯤꯛꯇꯤ ꯅꯨꯡꯉꯥꯏꯇ꯭ꯔꯦꯕꯀꯣ꯫ ꯑꯩ 29, ꯁꯤꯁꯦ 29, 28 ꯇꯤꯡꯉꯦꯕꯀꯣ꯫ ꯑꯗꯨꯅ ꯁꯥꯟꯅꯈꯤꯒꯅꯤ ꯑꯩ ꯐꯔꯛꯄꯒ꯫ ꯑꯗꯨꯅ ꯃꯌꯥꯝ, ꯍꯌꯦꯡꯗꯤ ꯅꯤꯠꯀꯤ ꯑꯦꯛꯖꯥꯝ ꯗ꯭ꯌꯨꯇꯤ, ꯑꯩꯒꯤ ꯕ꯭ꯂꯣꯒꯁꯦ ꯌꯦꯡꯕꯤꯔꯛꯄ, ꯌꯦꯡꯉꯛꯄ ꯀꯥꯟꯗꯗꯤ ꯃꯌꯥꯝꯅ ꯌꯦꯡꯉꯛꯄ ꯀꯥꯟꯗꯗꯤ ꯅꯤꯠꯀꯤ ꯑꯦꯛꯖꯥꯝ ꯂꯣꯏ ꯂꯩꯔꯝꯃꯅꯤꯀꯣ꯫ ꯑꯗꯨꯅ ꯃꯌꯥꯝ, ꯑꯩ ꯉꯁꯤ ꯕ꯭ꯂꯣꯒꯀꯤ ꯃꯇꯥꯡꯗ ꯂꯣꯏꯁꯤꯟꯖꯔꯒꯦ꯫ ꯑꯩ ꯕ꯭ꯂꯣꯒꯁꯦ ꯄꯥꯝꯕ ꯊꯣꯛꯑꯒꯗꯤ ꯂꯥꯏꯛ ꯇꯧꯕꯤꯔꯝꯃꯣ, ꯁꯤꯌꯔ ꯇꯧꯕꯤꯌꯣ, ꯑꯅꯧꯕ ꯚ꯭ꯌꯨꯋꯔꯁ ꯑꯣꯏꯕꯤꯔꯒꯅ ꯁꯕꯁꯀ꯭ꯔꯥꯏꯕ ꯇꯧꯕꯤꯔꯝꯃꯨꯀꯣ꯫ ꯅꯨꯡꯁꯤ ꯆꯥꯟꯅ ꯐꯖꯅ ꯂꯩꯕꯤꯌꯣ꯫ So please be safe and be healthy. Bye bye, good night.